ꯃꯅꯤꯄꯨꯔꯒꯤ ꯑꯣꯏꯅꯁꯨ ꯄꯣꯂꯤꯇꯤꯀꯦꯜ ꯄꯥꯔꯇꯤ ꯀꯌꯥꯅ ꯁꯧꯒꯠꯂꯤꯕ ꯀꯪꯒ꯭ꯔꯦꯁ ꯀꯦꯟꯗꯤꯗꯦꯠꯁꯤꯡꯅ ꯍꯌꯦꯡ ꯍꯥꯏꯗꯣꯛꯀꯗꯧꯔꯤꯕ 18ꯁꯨꯕ ꯂꯣꯛ ꯁꯚꯥ ꯃꯤꯈꯜꯗ ꯆꯥꯎꯅ ꯃꯥꯏ ꯄꯥꯛꯀꯅꯤ꯫ ꯁꯦꯟꯇꯔꯗꯁꯨ ꯏꯟꯗꯤꯌꯥ ꯑꯦꯂꯥꯌꯟꯁꯅ ꯃꯦꯖꯣꯔꯤꯇꯤ ꯐꯪꯗꯨꯅ BJP ꯏꯟꯊꯨꯔꯒ ꯏꯟꯗꯤꯌꯥ ꯑꯦꯂꯥꯌꯟꯁꯀꯤ ꯂꯩꯉꯥꯛ ꯂꯥꯛꯂꯒꯅꯤ ꯍꯥꯏꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯃꯥꯏꯀꯩꯗꯒꯤ ꯐꯣꯡꯗꯣꯛꯈ꯭ꯔꯦ꯫ ꯉꯁꯤ BT ꯔꯣꯗꯇ ꯂꯩꯕ ꯀꯪꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ MPCCꯒꯤ ꯁꯤꯅꯤꯌꯔ ꯁ꯭ꯄꯣꯛꯁꯄꯔꯁꯟ ꯑꯣꯏꯔꯤꯕ ꯅꯤꯉꯣꯝꯕꯝ ꯚꯨꯄꯦꯟꯗ꯭ꯔꯅ ꯍꯥꯏꯈꯤꯕꯗ, ꯍꯌꯦꯡ ꯍꯥꯏꯗꯣꯛꯀꯗꯧꯔꯤꯕ 18ꯁꯨꯕ ꯂꯣꯛ ꯁꯚꯥ ꯃꯤꯈꯜꯒꯤ ꯔꯤꯖꯜꯠꯇ ꯏꯟꯗꯤꯌꯥ ꯑꯦꯂꯥꯌꯟꯁꯅ ꯆꯥꯎꯅ ꯃꯥꯏ ꯄꯥꯛꯀꯅꯤ꯫ ꯃꯁꯤ ꯃꯅꯤꯄꯨꯔꯗ ꯅꯠꯇꯅ ꯁꯦꯟꯇꯔꯗꯁꯨ ꯏꯟꯗꯤꯌꯥ ꯑꯦꯂꯥꯌꯟꯁꯀꯤ ꯑꯅꯧꯕ ꯄꯣꯂꯤꯇꯤꯀꯦꯜ ꯍꯤꯁꯇꯣꯔꯤ ꯑꯃ ꯍꯧꯔꯒꯅꯤ ꯍꯥꯏꯕꯒꯤ ꯊꯥꯖꯕ ꯂꯩ꯫ ꯃꯅꯤꯄꯨꯔꯗ ꯊꯥꯗꯣꯛꯂꯤꯕ ꯀꯪꯒ꯭ꯔꯦꯁꯀꯤ ꯃꯤꯔꯦꯞ ꯑꯅꯤꯃꯛ ꯆꯥꯎꯅ ꯃꯥꯏ ꯄꯥꯛꯀꯅꯤ꯫ BJP ꯂꯩꯉꯥꯛ ꯑꯁꯤ ꯃꯤꯌꯥꯝꯅ ꯄꯥꯝꯅꯗ꯭ꯔꯕ, ꯊꯕꯛ ꯌꯥꯎꯗꯕ, ꯃꯆꯤꯟ ꯈꯛ ꯉꯥꯡꯕꯅꯤ ꯍꯥꯏꯕꯁꯤ ꯃꯤꯌꯥꯝꯅ ꯈꯪꯅꯔꯕ ꯋꯥꯐꯝ ꯑꯃꯅꯤ꯫ ꯃꯔꯝ ꯑꯗꯨꯅ BJP ꯃꯥꯏꯊꯤꯔꯒꯅꯤ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯣꯔꯃꯔ ꯄ꯭ꯔꯥꯏꯝ ꯃꯤꯅꯤꯁꯇꯔ ꯑꯣꯏꯒꯗꯧꯔꯦ꯫ ꯃꯦꯖꯣꯔꯤꯇꯤ ꯑꯣꯏꯅ 295 ꯁꯤꯠ ꯐꯪꯗꯨꯅ ꯏꯟꯗꯤꯌꯥ ꯑꯦꯂꯥꯌꯟꯁꯀꯤ ꯑꯅꯧꯕ ꯁꯔꯀꯥꯔ ꯂꯥꯛꯂꯒꯅꯤ ꯍꯥꯏꯈꯤ꯫ ꯍꯧꯖꯤꯛ ꯍꯧꯖꯤꯛ ꯂꯩꯔꯤꯕ ꯚꯥꯔꯠꯀꯤ ꯄ꯭ꯔꯙꯥꯟ ꯃꯟꯇ꯭ꯔꯤ, ꯆꯠꯈꯤꯒꯗꯧꯔꯕ ꯄ꯭ꯔꯙꯥꯟ ꯃꯟꯇ꯭ꯔꯤ, ꯑꯥꯎꯠꯒꯣꯌꯤꯡ ꯄ꯭ꯔꯙꯥꯟ ꯃꯟꯇ꯭ꯔꯤ, ꯁꯤꯒꯤ ꯑꯦꯛꯖꯤꯠ ꯑꯣꯏꯕ ꯌꯥꯕ ꯑꯗꯨꯒꯨꯝꯕ ꯑꯦꯛꯖꯤꯠ ꯄꯣꯜ ꯉꯥꯛꯇꯅꯤ꯫ ꯃꯁꯤꯗ ꯏꯟꯗꯤꯌꯥ ꯑꯦꯂꯥꯌꯟꯁꯀꯤ ꯁꯔꯀꯥꯔ ꯍꯌꯦꯡ ꯁꯣꯏꯗꯅ ꯂꯥꯛꯑꯒꯅꯤ꯫ ꯍꯌꯦꯡꯒꯤ ꯅꯨꯡꯊꯤꯟꯗ ꯍꯧꯖꯤꯛ ꯂꯩꯔꯤꯕ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤ ꯐꯣꯔꯃꯔ ꯄ꯭ꯔꯥꯏꯝ ꯃꯤꯅꯤꯁꯇꯔ ꯍꯥꯏꯕꯗꯨ ꯑꯣꯏꯔꯒꯅꯤ꯫ ꯏꯟꯗꯤꯌꯥ ꯑꯦꯂꯥꯌꯟꯁꯅ ꯌꯥꯝꯗ꯭ꯔꯕꯗ 295 ꯁꯤꯠ ꯐꯪꯉꯦ ꯍꯥꯏꯔꯒ ꯑꯩꯈꯣꯏꯅ ꯁꯨꯡꯁꯣꯏ ꯁꯣꯏꯗꯅ ꯁꯔꯀꯥꯔ ꯁꯦꯝꯒꯅꯤ ꯍꯥꯏꯕꯁꯦ, ꯃꯁꯤ ꯑꯩꯈꯣꯏ AICCꯒꯤ ꯀꯣꯡꯒ꯭ꯔꯦꯁ ꯄ꯭ꯔꯁꯤꯗꯦꯟꯠ ꯅꯠꯇꯅ ꯏꯟꯗꯤꯌꯥ ꯑꯦꯂꯥꯌꯟꯁꯀꯤ ꯂꯤꯗꯔꯁ ꯂꯣꯏꯅꯃꯛꯀ ꯇꯥꯟꯅꯔꯕ ꯃꯇꯨꯡꯗ ꯑꯁꯦꯡꯕ ꯒ꯭ꯔꯥꯎꯟ ꯔꯤꯄꯣꯔꯠ, ꯚꯥꯔꯠꯀꯤ ꯒ꯭ꯔꯥꯎꯟꯗꯒꯤ ꯂꯥꯛꯄ ꯃꯗꯨꯒꯨꯝꯕ ꯔꯤꯄꯣꯔꯠ, ꯃꯗꯨꯒꯨꯝꯕ ꯃꯁꯤꯡꯗꯣ ꯃꯌꯥꯝꯗ, ꯚꯥꯔꯠꯀꯤ ꯄ꯭ꯔꯖꯥ ꯃꯌꯥꯝꯗ ꯊꯝꯕꯤꯔꯝꯂꯕꯅꯤ꯫ ꯌꯦꯡꯕꯤꯌꯨ, ꯍꯧꯖꯤꯛ ꯃꯅꯤꯄꯨꯔꯒꯤ ꯑꯣꯏꯅ ꯂꯣꯛ ꯁꯚꯥꯒꯤ ꯏꯟꯅꯔ ꯑꯃꯁꯨꯡ ꯑꯥꯎꯇꯔ ꯑꯩꯈꯣꯏꯒꯤ ꯏꯟꯗꯤꯌꯥ ꯑꯦꯂꯥꯌꯟꯁꯀꯤ ꯀꯦꯟꯗꯤꯗꯦꯠ ꯑꯅꯤꯃꯛ ꯊꯝꯄꯤꯡ ꯃꯦꯖꯣꯔꯤꯇꯤꯒ ꯂꯣꯏꯅꯅ ꯃꯅꯤꯄꯨꯔꯗꯒꯤ ꯍꯧꯖꯤꯛ ꯑꯩꯈꯣꯏꯒꯤ ꯑꯅꯧꯕ ꯁꯔꯀꯥꯔ ꯁꯦꯝꯕꯁꯤꯗ MP ꯑꯅꯤ ꯃꯅꯤꯄꯨꯔꯒꯤ ꯄ꯭ꯔꯖꯥꯅ ꯅꯨꯡꯁꯤꯗꯨꯅ ꯚꯣꯠ ꯊꯥꯗꯕꯤꯈꯤꯗꯅ ꯋꯤꯠ ꯊꯝꯄꯤꯡ ꯃꯦꯖꯣꯔꯤꯇꯤꯒ ꯂꯣꯏꯅꯅ ꯑꯩꯈꯣꯏꯒꯤ ꯀꯦꯟꯗꯤꯗꯦꯠ ꯑꯅꯤ ꯁꯨꯡꯁꯣꯏ ꯁꯣꯏꯗꯅ ꯍꯌꯦꯡ ꯀꯥꯔꯒꯅꯤ꯫ ꯃꯌꯥꯝ ꯑꯁꯤꯗ ꯃꯤꯄꯥꯏ ꯊꯤꯅꯤꯡꯉꯥꯏ ꯑꯣꯏꯕ ꯅꯠꯇ꯭ꯔꯒ ꯁꯤꯒꯨꯝꯕ ꯉꯥꯏꯍꯥꯛꯀꯤ ꯃꯤꯇ꯭ꯔꯪꯒꯤ ꯑꯣꯏꯕ ꯑꯁꯤꯒꯨꯝꯕ ꯑꯦꯛꯖꯤꯠ ꯄꯣꯜ ꯃꯌꯥꯝ ꯑꯁꯤꯅ ꯃꯔꯝ ꯑꯣꯏꯔꯦ ꯍꯥꯏꯔꯒ ꯍꯌꯦꯡꯗ ꯉꯥꯏꯔꯕ ꯍꯧꯖꯤꯛ ꯂꯩꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯁꯔꯀꯥꯔ ꯑꯁꯦ ꯃꯁꯤ ꯃꯤꯌꯥꯝ ꯃꯃꯥꯡꯗ ꯂꯩꯒꯅꯤ ꯍꯥꯏꯕꯒꯤ ꯋꯥꯈꯜꯂꯣꯟꯗ ꯃꯗꯨꯒꯤ ꯄ꯭ꯔꯆꯥꯔ ꯇꯧꯕ, ꯃꯗꯨꯒꯨꯝꯕ ꯑꯦꯛꯖꯤꯠ ꯄꯣꯜꯅꯤ꯫ ꯑꯦꯛꯖꯤꯠ ꯄꯣꯜ ꯈꯔꯗꯗꯤ ꯁ꯭ꯇꯦꯠꯀꯤ ꯅꯝꯕꯔ ꯑꯣꯐ MPs, MP ꯃꯁꯤꯡꯗꯒꯤ ꯍꯦꯟꯅ ꯌꯥꯎꯔꯝꯕ, ꯄꯤꯔꯝꯕ, ꯏꯚꯟ ꯄꯣꯂꯤꯇꯤꯀꯦꯜ ꯄꯥꯔꯇꯤ ꯑꯃꯅ ꯊꯥꯒꯠꯈꯤꯕ MP candidate ꯃꯁꯤꯡꯗꯨꯗꯒꯤ ꯍꯦꯟꯅ ꯄꯤꯔꯝꯕꯒꯨꯝꯕ, ꯃꯁꯤ ꯃꯌꯥꯝ ꯑꯃ ꯊꯦꯡꯅꯖꯔꯦ ꯑꯩꯈꯣꯏ꯫ ꯑꯗꯨꯅ ꯚꯥꯔꯠ ꯄꯨꯝꯕꯗ ꯉꯁꯤ ꯑꯩꯈꯣꯏ ꯈꯪꯂꯦ ꯃꯗꯨꯗꯤ ꯍꯌꯦꯡꯒꯤ ꯅꯨꯡꯊꯤꯟꯗ ꯏꯟꯗꯤꯌꯥ ꯑꯦꯂꯥꯌꯟꯁꯀꯤ ꯁꯔꯀꯥꯔꯒꯤ ꯑꯅꯧꯕ ꯂꯥꯛꯂꯒꯅꯤ, ꯑꯅꯧꯕ ꯄ꯭ꯔꯙꯥꯟ ꯃꯟꯇ꯭ꯔꯤꯒꯤ ꯃꯃꯤꯡꯁꯨ ꯂꯥꯎꯊꯣꯛꯂꯒꯅꯤ꯫ ꯔꯨꯂꯤꯡ ꯏꯟꯗꯤꯌꯥ ꯑꯦꯂꯥꯌꯟꯁꯀꯤꯗ ꯂꯩꯕ ꯈ꯭ꯋꯥꯏꯗꯒꯤ ꯆꯥꯎꯕ ꯁꯤꯡꯒꯜ ꯂꯥꯔꯖꯦꯁ ꯄꯥꯔꯇꯤ ꯑꯗꯨꯗꯒꯤ ꯁꯨꯡꯁꯣꯏ ꯁꯣꯏꯗꯅ ꯄ꯭ꯔꯙꯥꯟ ꯃꯟꯇ꯭ꯔꯤ ꯑꯣꯏꯔꯒꯅꯤ꯫ ꯂꯩꯔꯤꯕ ꯄ꯭ꯔꯥꯏꯝ ꯃꯤꯅꯤꯁꯇꯔ ꯍꯌꯦꯡ ꯅꯨꯡꯊꯤꯟꯗꯒꯤꯗꯤ ꯐꯣꯔꯃꯔ ꯄ꯭ꯔꯥꯏꯝ ꯃꯤꯅꯤꯁꯇꯔ ꯍꯥꯏꯔꯒꯅꯤ꯫ ꯃꯅꯤꯄꯨꯔꯒꯤ MP ꯑꯅꯤ, ꯂꯣꯛ ꯁꯚꯥ ꯏꯟꯅꯔ ꯑꯃꯁꯨꯡ ꯑꯥꯎꯇꯔꯒꯤ ꯑꯩꯈꯣꯏꯒꯤ ꯏꯟꯗꯤꯌꯥ ꯑꯦꯂꯥꯌꯟꯁꯀꯤ ꯀꯦꯟꯗꯤꯗꯦꯠ ꯑꯅꯤꯃꯛ ꯁꯨꯡꯁꯣꯏ ꯁꯣꯏꯗꯅ ꯊꯝꯄꯤꯡ ꯃꯦꯖꯣꯔꯤꯇꯤꯒ ꯂꯣꯏꯅꯅ ꯀꯥꯔꯒꯅꯤ꯫ ꯃꯔꯝ ꯑꯗꯨꯅ ꯍꯌꯦꯡꯒꯤ ꯀꯥꯎꯟꯇꯤꯡ ꯗꯦ ꯑꯁꯤ ꯌꯥꯝꯅ ꯃꯔꯨ ꯑꯣꯏ꯫ ꯀꯥꯎꯟꯇꯤꯡ ꯗꯦꯗ ꯑꯩꯈꯣꯏꯒꯤ ꯑꯦꯖꯦꯟ ꯈꯨꯗꯤꯡꯃꯛꯅ ꯑꯅꯧꯕ ꯏꯟꯁꯇ꯭ꯔꯛꯁꯟ ECIꯅ ꯊꯣꯛꯈꯤꯕ ꯃꯌꯥꯝ ꯑꯃꯁꯨ ꯑꯩꯈꯣꯏ ꯄꯤꯖꯈ꯭ꯔꯦ꯫ ꯑꯗꯨꯒ ꯂꯣꯏ ꯂꯣꯏꯅꯅ ꯍꯌꯦꯡꯁꯤ ꯚꯥꯔꯠ ꯄꯨꯝꯕꯗ ꯏꯟꯗꯤꯌꯥ ꯑꯦꯂꯥꯌꯟꯁꯀꯤ ꯀꯥꯎꯟꯇꯤꯡ ꯑꯦꯖꯦꯟ ꯂꯣꯏꯅꯃꯛ 100% ꯑꯦꯂꯔꯠꯅꯦꯁ ꯂꯩꯔꯦ ꯍꯥꯏꯔꯒ ꯁꯨꯡꯁꯣꯏ ꯁꯣꯏꯗꯅ ꯍꯌꯦꯡ ꯑꯁꯤ ꯏꯟꯗꯤꯌꯥ ꯑꯦꯂꯥꯌꯟꯁꯀꯤ ꯑꯅꯧꯕ ꯁꯔꯀꯥꯔ, ꯚꯥꯔꯠꯀꯤ ꯑꯅꯧꯕ 2004ꯗ ꯃꯇꯝꯗꯨꯒꯤ ꯄ꯭ꯔꯥꯏꯝ ꯃꯤꯅꯤꯁꯇꯔ ꯑꯇꯜ ꯕꯤꯍꯥꯔꯤ ꯕꯥꯖꯄꯥꯏꯖꯤꯅ ꯀꯥꯔꯒꯅꯤ, ꯀꯥꯔꯒꯅꯤ ꯑꯦꯛꯖꯤꯠ ꯄꯣꯜ ꯃꯌꯥꯝꯗ ꯍꯥꯏꯔ ꯐꯥꯎꯕꯗ ꯃꯗꯨꯒꯤ ꯑꯣꯟꯅ ꯇꯩꯅꯕꯗ UPA 1 ꯂꯥꯛꯑꯦ ꯍꯥꯏꯔꯒ ꯄ꯭ꯔꯥꯏꯝ ꯃꯤꯅꯤꯁꯇꯔ ꯗꯣꯛꯇꯔ ꯃꯟꯃꯣꯍꯟ ꯁꯤꯡꯒꯤ ꯃꯃꯤꯡ ꯅꯨꯃꯤꯠ 3ꯅꯤꯒꯤ ꯃꯅꯨꯡꯗ ꯂꯥꯎꯊꯣꯛꯈꯤꯕ, ꯃꯗꯨꯒꯨꯝꯃꯥꯏꯅ ꯇꯧꯗꯅ ꯍꯟꯗꯛꯁꯨ 2024 ꯑꯁꯤ 2004ꯒꯤ ꯁꯦꯝ ꯑꯗꯨꯃꯛ ꯑꯣꯏꯅ ꯔꯤꯄꯤꯠ ꯇꯧꯔꯒꯅꯤ ꯍꯥꯏꯕꯁꯦ ꯃꯁꯤ ꯚꯥꯔꯠꯀꯤ ꯄ꯭ꯔꯖꯥ ꯄꯨꯝꯅꯃꯛꯅ ꯈꯪꯂꯕ ꯋꯥꯐꯝ ꯑꯃꯅꯤ꯫